ꯃꯌꯥꯝꯁꯦ ꯑꯩꯁꯨ ꯐꯍꯜꯂꯤ ꯑꯗꯨꯅ ꯂꯥꯛꯏ ꯂꯥꯏ ꯐꯖꯔꯛꯄꯅꯤ ꯃꯌꯥꯝ ꯍꯣꯏ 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 ꯁꯤ ꯂꯥꯏꯖꯣꯏ ꯇꯧꯗꯣ ꯂꯥꯏꯖꯣꯏ ꯇꯧ ꯂꯝꯕꯤꯗ ꯀꯟꯒꯅꯨ ꯑꯗꯨ ꯂꯩꯖꯔꯁꯅꯨ ꯍꯣꯏꯕ ꯍꯣꯏꯕ ꯃꯥ ꯍꯣꯔꯦꯟ ꯀꯩꯅꯣ ꯂꯩꯕꯤꯗꯣꯏꯅꯤ ꯐꯔꯦ ꯐꯔꯦ ꯄꯤꯔꯛꯀꯦ ꯄꯤꯔꯛꯀꯦ ꯐꯔꯦ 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 ꯌꯥꯝ ꯅꯣꯡꯁꯨ ꯀꯟꯅ ꯂꯥꯛꯏ ꯑꯌꯨꯛꯇꯗꯤ ꯅꯨꯡꯁꯥ ꯐꯖꯅ ꯁꯥꯔꯝꯃꯤ ꯁꯤꯗ ꯂꯩꯔꯦ ꯆꯠꯄ ꯁꯤꯗ ꯂꯩꯔꯦ ꯍꯧꯖꯤꯛ ꯀꯟꯅ ꯆꯠꯂꯤ ꯐꯖꯅ ꯋꯥꯡꯉꯝꯃꯅꯤ ꯍꯥꯟꯅ ꯂꯣꯏ ꯀꯩꯅꯣ ꯇꯧꯈ꯭ꯔꯦ ꯂꯝꯕꯤ ꯑꯣꯏꯈ꯭ꯔꯦ ꯃꯥꯅ ꯆꯥꯝꯃꯒ ꯂꯩ ꯍꯩꯅꯧ ꯐꯖꯅ ꯄꯥꯜꯂꯤ